ꯑꯆꯧꯕ ꯅꯪ ꯃꯌꯥꯏꯗ ꯊꯕꯤ ꯄꯥꯟꯅꯤ꯫ ꯀꯩꯅꯣ, ꯃꯌꯥꯏꯗ ꯄꯥꯟꯗꯗꯤ ꯀꯥꯏꯗ ꯄꯥꯟꯗꯣꯔꯤꯒꯦ? ꯅꯣꯏꯒꯤ ꯆꯤꯝꯕꯥꯟꯗꯣ ꯊꯥꯡꯖꯜꯂꯣ, ꯑꯩꯉꯣꯟꯗ ꯊꯥꯡꯖꯜꯂꯣ, ꯑꯗꯨꯒ ꯄꯞꯄꯤ ꯇꯧꯔꯛꯀꯦ꯫ ꯆꯤꯡꯖꯜꯂꯣ, ꯆꯤꯡꯖꯜꯂꯣ꯫ ꯍꯌꯦꯡ ꯋꯥ ꯂꯣꯟꯗ ꯚꯤꯗꯤꯑꯣ ꯌꯦꯡꯗꯕ꯫ ꯌꯥꯔꯦ, ꯃꯤ ꯃꯥꯏ ꯃꯊꯨꯟ ꯚꯤꯗꯤꯑꯣ ꯑꯃ ꯆꯠꯂꯝꯃꯦ꯫ ꯃꯌꯥꯝ ꯇꯥꯡꯖꯦꯡꯒꯤ ꯂꯧꯔꯥ ꯇꯧꯔꯦ, ꯇꯥꯡꯖꯦꯡ꯫ ꯂꯩꯇꯥꯝꯕꯣꯛ ꯆꯪꯐꯝꯗ꯫ ꯍꯥꯏ ꯃꯌꯥꯝ, ꯑꯩꯒꯤ ꯊꯋꯥꯏ ꯊꯕꯤ ꯃꯔꯨ ꯑꯩꯒꯤ ꯅꯨꯡꯁꯤꯕꯤꯅꯤꯀꯣ꯫ ꯑꯩꯗꯤ ꯁꯤꯗ ꯊꯝꯒꯦꯔꯥ, ꯁꯤꯗ ꯇꯧꯒꯦꯔꯥ, ꯖꯣ ꯇꯧꯅꯤꯡꯕꯗ ꯑꯩꯒꯤ ꯅꯨꯄꯤꯅꯤꯀꯣ꯫ ꯑꯩꯅ ꯖꯣ ꯇꯧꯔꯨ ꯇꯧꯕꯤ꯫ ꯑꯗꯨ ꯅꯈꯣꯏꯁꯨ ꯇꯧꯅꯤꯡꯉꯤꯕ꯭ꯔꯣ ꯃꯌꯥꯝ? ꯅꯣꯏ ꯇꯧꯕ ꯐꯪꯗ꯭ꯔꯕꯅꯤꯅ ꯆꯥꯛ ꯏꯃꯥꯔ ꯑꯩꯅ ꯇꯧꯕꯁꯤꯡꯁꯤꯗ ꯑꯩꯒꯤ ꯊꯋꯥꯏ ꯊꯕꯤ ꯃꯔꯨꯅꯤꯀꯣ꯫ ꯑꯩꯒꯤ ꯊꯋꯥꯏꯒꯤ ꯊꯕꯤ ꯃꯔꯨ ꯅꯨꯡꯁꯤꯕꯤ, ꯑꯩ ꯀꯂꯦꯖꯥꯒꯤ ꯇꯨꯀ꯭ꯔꯥꯅꯤ ꯃꯌꯥꯝ꯫ ꯆꯥꯛ ꯃꯥꯟꯅꯗꯅ ꯁꯤꯔꯅꯤ ꯃꯌꯥꯝ꯫ ꯂꯩꯕꯥꯛ ꯃꯆꯥꯗ ꯁ꯭ꯇꯦꯖꯁꯦ ꯀꯩꯅꯣꯝ ꯇꯧꯔꯦꯅꯦꯍꯦ꯫ ꯃꯅꯤꯡ ꯃꯃꯥꯡ ꯍꯥꯏꯗꯅ ꯆꯤꯡꯗꯅ ꯈꯣꯠꯇꯅ ꯂꯩꯔꯦꯅꯦ꯫ ꯑꯗꯨꯅ ꯏꯅꯥꯎꯈꯣꯏꯅ ꯇꯧꯕꯁꯤ ꯀꯌꯥ ꯈꯨꯠꯂꯣꯏꯗꯔꯦ꯫ ꯑꯗꯣ ꯑꯩꯒ ꯂꯥꯛꯃꯤꯟꯅꯕ ꯑꯩꯒꯤ ꯏꯅꯥꯎ ꯖꯨꯒꯤꯟꯗ꯭ꯔꯣ, ꯅꯪꯅ ꯋꯥ ꯂꯥꯡꯉꯤꯗ ꯈꯔ ꯒ꯭ꯌꯥꯟ ꯇꯥꯕꯅꯤ꯫ ꯅꯪ ꯑꯝꯇ ꯆꯪꯉꯛꯇꯅ ꯁꯤꯁꯨ ꯑꯝꯇꯪ ꯊꯨꯅ ꯑꯝꯇ ꯆꯪꯉꯣ, ꯑꯗꯨꯒ ꯂꯦꯡꯗꯅꯕ ꯈꯣꯠꯇꯅꯕ꯫ ꯑꯩꯈꯣꯏ ꯂꯣꯏꯅ ꯂꯣꯏꯅꯅ ꯑꯩꯈꯣꯏ ꯕꯦꯟ ꯊꯤꯟꯕꯤꯔꯤꯕ ꯑꯩꯈꯣꯏ ꯏꯅꯥꯎꯁꯤꯡ, ꯁ꯭ꯇꯦꯖꯇꯣ ꯍꯥꯏꯔꯦ ꯍꯥꯏꯔꯒꯗꯤ ꯈꯣꯡꯗꯣ ꯈꯤꯇꯪ ꯂꯦꯡꯗꯕꯗ ꯀꯔꯤ ꯀꯥꯏꯒꯦ? ꯅꯣꯏ ꯍꯦꯟꯃꯜꯂꯤꯀꯣ, ꯍꯦꯟꯃꯜꯂꯤꯀꯣ꯫ ꯍꯥꯏꯕꯗꯤ ꯁꯨꯝ ꯇꯥꯔꯛꯇ꯭ꯔꯕꯅꯤꯅ ꯅꯣꯏ ꯂꯥꯁꯇ ꯁꯦꯟ ꯄꯤꯔꯣꯏꯗꯣꯏꯅꯤ ꯌꯦꯡꯉꯣ꯫ ꯑꯃ ꯅꯠꯇꯦ ꯋꯥꯕꯣꯕ, ꯄꯩꯁꯥ ꯄꯤꯗ꯭ꯔꯀꯥꯟꯗ ꯈꯪꯗꯣꯏꯅꯤ ꯌꯦꯡꯉꯣ꯫ ꯊꯤꯜꯂꯨ, ꯊꯤꯜꯂꯨ꯫ ꯆꯞ ꯃꯥꯟꯅꯕ ꯒꯥꯔꯤ ꯑꯃ ꯂꯩꯔꯝꯃꯦꯕ ꯁꯤꯗ꯫ ꯁꯤꯗ ꯂꯩꯔꯤꯕ ꯒꯥꯔꯤꯁꯤ ꯁꯤꯒ ꯀꯂꯔ ꯆꯞ ꯃꯥꯟꯅꯕ ꯑꯃ ꯄꯨꯔ ꯆꯠꯈ꯭ꯔꯦ꯫ ꯍꯥꯏꯔꯤꯕ ꯒꯥꯔꯤꯁꯤ ꯄꯨꯈꯤꯕ ꯒꯥꯔꯤꯗꯨꯒꯤ ꯁꯣꯁꯤꯒꯗꯤ ꯁꯣꯁꯤ ꯆꯞ ꯆꯥꯟꯅꯔꯒ ꯂꯩꯔꯦ꯫ ꯑꯗꯨꯒ ꯍꯧꯖꯤꯛ ꯃꯌꯥꯝ ꯆꯪꯉ ꯌꯦꯡꯉꯤ, ꯃꯃꯤꯡ ꯃꯊꯥ ꯀꯩꯀꯥ꯫ ꯁꯤꯗ ꯇꯧꯔ ꯂꯣꯏꯔꯦ꯫ ꯀꯔꯤꯅꯣ ꯃꯥ ꯆꯦ ꯆꯥꯡ ꯌꯥꯎꯔꯤ ꯁꯤꯗ꯫ ꯃꯥꯏ ꯂꯣꯏ ꯌꯥꯎꯔꯤ ꯑꯩꯈꯣꯏ꯫ ꯁꯣꯗꯤ ꯆꯥꯟꯅꯔꯤꯑꯕ꯫ ꯀꯔꯤ ꯍꯥꯏ? ꯑꯗꯨ ꯌꯦꯡꯉꯨ, ꯁꯤꯗ ꯂꯩꯔꯦ꯫ ꯇꯣꯝꯕ꯫ ꯇꯣꯝꯕ꯫ MD ꯇꯣꯝꯕ ꯄꯥꯡꯒꯟꯒꯤꯅꯦ꯫ ꯁꯤ ꯑꯩꯒꯤꯗꯨꯅꯤꯅꯦ꯫ ꯑꯩꯅ, ꯑꯩ ꯁꯤꯁꯨ ꯂꯣꯜꯂꯝꯗꯤꯌꯦ꯫ ꯂꯣꯜꯂꯝꯗ ꯃꯥꯜꯂꯦꯗ꯫ ꯅꯪꯒꯤꯗꯨꯅꯦ꯫ ꯒꯥꯔꯤꯁꯤ꯫ ꯑꯣ, ꯆꯨꯝꯃꯦ, ꯆꯨꯝꯃꯦ꯫ AIDS. ꯍꯥꯏꯗꯤ ꯑꯗꯣꯝꯒꯤ ꯏꯆꯥꯗꯨ ꯗꯣꯛꯇꯔꯗ ꯁꯤꯟꯅꯕꯤꯔꯣ ꯍꯥꯏꯕ꯫ ꯃꯌꯥꯝꯅ ꯑꯥꯔꯊꯁꯤ ꯁꯦꯔꯥꯟ ꯇꯨꯔꯥꯟ ꯍꯟ ꯂꯩꯔꯦꯅꯦ꯫ ꯑꯗꯣꯝꯒꯤ ꯏꯆꯥꯗꯨ ꯗꯣꯛꯇꯔꯗ ꯁꯤꯟꯅꯕꯤꯔꯣ꯫ ꯌꯦꯡꯖꯕꯁꯤꯅ ꯄꯦꯜꯂꯛꯇꯔꯦ, ꯈꯟꯖꯕꯁꯤꯅ ꯋꯥꯈꯜ ꯂꯩꯅꯥ ꯑꯣꯏꯔꯦ꯫ ꯅꯪꯒꯤ ꯃꯥꯏꯊꯣꯡ꯫ ꯅꯨꯄꯤꯁꯦ ꯅꯣꯡ ꯈꯣꯡꯉꯦ, ꯅꯣꯡ ꯁꯤꯠꯁꯤꯜꯂꯦ꯫ ꯅꯪ ꯐꯅꯦꯛꯇꯣ ꯆꯦꯠꯁꯤꯜꯂꯣ꯫ ꯐꯅꯦꯛꯇꯣ ꯄꯥꯏꯊꯣꯛꯈꯤꯅꯤꯅꯦ꯫ ꯅꯣꯡ ꯃꯪꯉꯦ, ꯉꯥ ꯂꯧꯁꯤꯜꯂꯣ ꯍꯥꯏ꯫ ꯅꯪ ꯐꯅꯦꯛꯇꯣ ꯄꯥꯏꯊꯣꯛꯈꯤꯅꯤ꯫ ꯚꯥꯏꯔꯦꯜ ꯚꯤꯗꯤꯑꯣ ꯑꯃꯗ ꯁꯤꯡꯖꯃꯩ ꯀꯦꯟꯗ꯭ꯔꯒꯤ ꯑꯣꯅꯔꯦꯕꯜ MLAꯒꯤ ꯃꯤꯡ ꯄꯟꯈꯤꯕꯗꯣ ꯑꯩꯈꯣꯏ ꯁꯤꯡꯖꯃꯩ ꯀꯦꯟꯗ꯭ꯔꯒꯤ ꯄ꯭ꯔꯖꯥꯁꯤꯡꯅ ꯍꯥꯏꯂꯤ ꯀꯟꯗꯦꯝ ꯇꯧꯏ꯫ ꯃꯁꯤꯗꯤ ꯍꯅꯨꯕꯤꯗꯤ ꯂꯣꯏ ꯍꯥꯠꯄ ꯇꯥꯔꯦ꯫ ꯃꯗꯨ ꯇꯧꯅꯨ, ꯃꯗꯨ ꯇꯧꯅꯨ, ꯐꯠꯇꯦ꯫ ꯍꯦꯔꯥ ꯇꯥꯗꯤ ꯑꯩꯈꯣꯏꯁꯨ CMꯒꯤ ꯃꯤꯅꯤꯗ꯫ ꯑꯝꯇ ꯉꯥꯏꯈꯣ, ꯑꯝꯇ ꯉꯥꯏꯈꯣ, ꯑꯝꯇ ꯉꯥꯏꯈꯣ꯫ ꯇꯥꯗ, ꯃꯣꯏꯁꯦ ꯐꯥꯕ ꯄꯨꯟꯕ ꯉꯝꯕ ꯃꯤ ꯃꯅꯤꯄꯨꯔꯁꯤꯗ ꯂꯩꯇꯦ ꯇꯥꯗ꯫ ꯌꯥꯝ ꯉꯝꯖꯥꯠꯅꯤ꯫ ꯅꯃꯥꯏ ꯃꯊꯨ꯫ ꯐꯤꯂꯝꯗꯤ ꯁꯤ ꯇꯥ ꯂꯩꯔꯦꯅꯦ꯫ ꯈꯩꯅꯤꯒ ꯌꯥꯎꯕ꯭ꯔꯣ? ꯈꯩꯅꯤ ꯈꯤꯇ ꯂꯧꯖꯍꯧꯒꯦ꯫ ꯍꯥ? ꯈꯩꯅꯤ ꯈꯤꯇ ꯂꯧꯖꯍꯧꯒꯦ꯫ ꯇꯟꯖꯥꯁꯤꯗ꯫ ꯁꯣꯔꯤ, ꯑꯩ ꯋꯥ ꯉꯥꯡꯖꯔꯔꯣꯏ꯫ ꯃꯤꯅꯥꯏ ꯃꯆꯥꯁꯥ꯫ ꯅꯪꯁꯨ ꯑꯩ ꯃꯁꯛ ꯈꯪꯗ꯭ꯔ ꯃꯥꯜꯂꯦꯗ꯫ ꯑꯩꯁꯨ ꯕ꯭ꯂꯦꯛ ꯕꯦꯜꯠꯅꯤ ꯀꯩꯅꯣ, ꯃꯥꯎꯒꯤ꯫ ꯌꯦꯡꯒꯦꯔꯣ? ꯌꯦꯡꯒꯦꯅꯦ꯫ ꯍꯩ! ꯆꯥ! ꯍꯩ! ꯀꯩꯅꯣꯝ ꯇꯧꯈ꯭ꯔꯦ꯫ ꯀꯩꯗꯧꯔꯦ? ꯒꯥꯏꯖꯤꯜꯂꯨ, ꯅꯪ ꯆꯠꯂꯝꯃꯣ꯫ ꯄꯨꯝꯅ ꯍꯧꯗ꯭ꯔꯕ ꯅꯨꯡꯁꯤꯕ ꯇꯞꯁꯤ꯫ ꯀꯔꯤꯅꯣ ꯍꯥꯏ ꯇꯧꯔꯤ ꯀꯨꯝꯍꯩꯁꯤꯕꯣ? ꯀꯔꯤ? ꯈꯣꯟꯖꯦꯜꯅꯤꯅ ꯍꯪꯉꯣꯏ ꯈꯣꯡꯕ ꯍꯦꯛ ꯃꯥꯜꯂꯗꯅ꯫ ꯅꯨꯡꯁꯤ ꯍꯩꯔꯣꯏ ꯈꯜꯂꯨꯅꯨ ꯏꯃꯨꯡ ꯀꯥꯏꯖꯅꯤ꯫ ꯑꯩ ꯕ꯭ꯔꯤꯟꯗꯥꯕꯟꯗ ꯆꯠꯈ꯭ꯔꯒꯦ꯫ ꯏꯃꯨꯡ ꯀꯥꯏꯖꯅꯤ, ꯃꯊꯥ ꯁꯥꯖꯅꯤ꯫ ꯍꯦꯟꯃꯜꯂꯦꯍꯦ, ꯍꯦꯟꯃꯜꯂꯦꯍꯦ꯫ ꯅꯪ ꯈꯔ ꯀꯟꯇ꯭ꯔꯣꯜꯗ ꯂꯩꯌꯨꯍꯦ, ꯅꯪ ꯈꯔ ꯍꯦꯟꯃꯜꯂꯦꯍꯦ꯫ ꯋꯥꯅ ꯐꯨꯅ ꯋꯥꯅ ꯆꯥꯎ꯫ You are crossing the limit. Cross ꯇꯧꯔꯦꯀꯣ ꯂꯤꯃꯤꯠꯁꯦ꯫ ꯇꯁꯦꯡꯅꯅꯦ, ꯑꯐꯕ ꯑꯣꯏꯔꯔꯣꯏ꯫ ꯑꯩꯈꯣꯏ ꯅꯣꯏ ꯃꯥ ꯊꯤ ꯂꯩꯔꯦꯕ꯫ ꯀꯤꯖꯩ ꯋꯥꯅ ꯆꯥꯛꯁꯨ ꯂꯥꯛꯑꯦ꯫ ꯍꯥ? ꯀꯩꯕ? ꯅꯨꯄꯥ ꯑꯃ ꯏꯃꯨꯡ ꯃꯅꯨꯡꯒꯤ ꯀꯝꯄ꯭ꯂꯦꯟꯗꯒꯤ ꯄꯨꯂꯤꯁꯅ ꯐꯥꯕ ꯂꯥꯛꯏ꯫ ꯃꯗꯨ ꯎꯕꯗꯒꯤ ꯅꯨꯄꯥꯗꯨ ꯌꯨ ꯕꯣꯇꯜ ꯑꯃ ꯄꯥꯏꯗꯨꯅ ꯅꯥꯟꯊꯣꯛꯅꯕ ꯆꯦꯟꯈꯤ꯫ ꯆꯦꯟꯅ ꯆꯦꯟꯅ ꯕꯣꯜꯒꯁꯨ ꯑꯃꯨꯛ ꯀꯥꯎꯔꯝꯃꯤ꯫ ꯄꯨꯂꯤꯁꯅꯁꯨ ꯃꯥꯕꯨ ꯐꯪꯅꯕ ꯀꯣꯏꯇꯥꯟ ꯇꯥꯟꯅꯩ꯫ ꯃꯤꯌꯥꯝ ꯃꯔꯛꯇꯨꯗ ꯂꯩ ꯂꯩꯗꯅ, ꯂꯩ ꯂꯩꯗꯅ ꯆꯦꯜꯂꯤ꯫ ꯄꯨꯂꯤꯁꯁꯨ ꯂꯩ ꯂꯩꯗꯅ, ꯂꯩ ꯂꯩꯗꯅ ꯇꯥꯟꯅꯩ ꯉꯝꯅꯕ꯫ ꯐꯥꯕ ꯉꯝꯃꯔꯣꯏ ꯈꯜꯂꯨꯕꯅꯤ, ꯑꯗꯨꯕꯨ ꯃꯥꯗꯤ ꯄꯨꯂꯤꯁꯀꯤ ꯒꯥꯔꯤꯗꯨꯗ ꯗꯥꯏꯔꯦꯛ ꯆꯣꯡꯁꯤꯟꯈ꯭ꯔꯦ꯫ ꯊꯨꯡꯒꯥꯎꯒꯤ ꯋꯥꯅꯤ꯫ ꯍꯜꯂꯣ꯫ ꯅꯁꯤꯗꯤꯟ꯫ ꯍꯥꯎ꯫ ꯑꯩ ꯈꯪꯕ꯭ꯔꯥ? ꯈꯪꯗꯦ, ꯀꯅꯥꯅꯣ? ꯑꯩ ꯔꯖꯥ ꯈꯥꯟꯅꯦ꯫ ꯀꯩꯅꯣ? ꯅꯪ ꯑꯄꯤꯛꯁꯤ ꯅꯪ ꯑꯗꯨꯝ ꯃꯔꯤ ꯂꯩꯅꯒꯦ ꯑꯩꯅ ꯈꯟꯕ꯭ꯔꯥ ꯅꯪ ꯋꯥꯈꯜꯗ? ꯀꯩꯅꯣ ꯅꯪ ꯑꯩꯉꯣꯟꯗ ꯑꯥꯔꯒꯨꯃꯦꯟ ꯑꯃ ꯇꯧꯔꯛꯏꯁꯤꯅ? ꯅꯪ ꯅꯇꯨꯁꯦ ꯑꯩ ꯂꯧ ꯇꯥꯔꯦ, ꯑꯗꯨꯗꯤ ꯁꯥꯎ ꯌꯥꯗꯦꯀꯣ꯫ ꯑꯩ ꯍꯧꯖꯤꯛ ꯂꯥꯛꯀꯅꯤ, ꯑꯂꯥꯝ ꯂꯩꯔꯒꯗꯤꯀꯣ꯫ ꯂꯥꯛꯑꯣ, ꯂꯥꯛꯑꯣ꯫ ꯊꯨꯅꯞꯇꯩ ꯅꯪꯅ ꯑꯗꯨ ꯈꯔ ꯌꯧꯁꯜꯂꯛꯑꯗꯤ ꯂꯥꯛꯑꯣ, ꯂꯥꯛꯑꯣ꯫ ꯅꯪ ꯑꯩ ꯅꯨꯄꯤ ꯂꯧꯕ ꯀꯔꯥꯏꯅ ꯊꯨꯅꯞꯇꯩ꯫ ꯑꯦ, ꯑꯗꯨ ꯋꯥ ꯉꯥꯡꯉ ꯅꯥꯊꯤ ꯄꯨꯟꯕ꯫ ꯅꯌꯥꯗꯨ ꯖꯣꯡ ꯖꯣꯡ ꯍꯟꯖꯜꯂꯨꯔꯣ, ꯁꯥꯊꯨ꯫ ꯑꯦ, ꯆꯥꯛꯊꯨ, ꯅꯪ ꯆꯒꯨꯝ ꯆꯥꯕ, ꯅꯪ ꯃꯤꯒꯤ ꯃꯇꯨ ꯄꯥꯝꯕ ꯆꯥꯛꯊꯨ, ꯅꯪ ꯅꯇꯨ ꯑꯩ ꯊꯨꯒꯥꯏꯒꯅꯤ꯫ ꯆꯥꯛꯊꯨ, ꯅꯪꯒꯤ ꯅꯇꯨ ꯑꯩꯅ ꯂꯧꯈꯤꯕ ꯂꯩꯕ꯭ꯔꯣ, ꯁꯥꯊꯨ? ꯅꯪꯅ ꯃꯣꯔꯦꯗ ꯆꯥꯛꯊꯨ ꯅꯪꯅ ꯄꯨꯗꯨꯅ ꯀꯩꯒꯤꯅꯣ? ꯍꯣꯏ, ꯁꯥꯊꯨ, ꯅꯨꯈꯥ ꯑꯣꯏꯔ ꯀꯣꯏꯕꯅꯤ, ꯅꯪ ꯅꯄꯥ ꯅꯄꯨꯗꯨꯒꯤ ꯍꯛ ꯂꯧꯕ꯭ꯔꯣ ꯑꯩꯅ? ꯅꯃꯥꯏ ꯃꯊꯨꯗ ꯀꯅꯥꯅ ꯄꯨꯕꯅꯣ ꯅꯪꯅ? ꯅꯨꯈꯥ ꯂꯧꯕꯗ ꯀꯣꯏꯕ ꯌꯥꯗꯦ ꯍꯥꯏꯕ ꯂꯩꯕ꯭ꯔꯣ, ꯁꯥꯊꯨ? ꯑꯣ, ꯐꯔꯦ, ꯑꯗꯨꯗꯤ ꯅꯪ ꯅꯇꯨꯁꯦ ꯑꯩ ꯀꯣꯏ ꯇꯥꯔꯦꯅ ꯁꯥꯎ ꯌꯥꯗꯦ, ꯍꯥ? ꯑꯣ, ꯅꯔꯤꯟ ꯄꯥꯜꯂ ꯂꯧ ꯂꯥꯎ꯫ ꯏꯃꯥ, ꯑꯩꯅ ꯀꯣꯏꯕ ꯅꯨꯄꯤꯗꯣ ꯃꯧ ꯍꯜꯂꯛꯄꯤ ꯑꯣꯏ ꯂꯩꯔꯝꯃꯦ꯫ ꯀꯔꯤ? ꯀꯣꯏꯕ ꯀꯔꯤꯅꯣ? ꯁꯤꯔꯦ! ꯁꯛ ꯐꯖꯕꯤ, ꯊꯥꯎ ꯌꯥꯎꯗ꯭ꯔꯕꯣ? ꯅꯠꯇ꯭ꯔ ꯄꯦꯇ꯭ꯔꯣꯜ ꯁꯦꯞ ꯇꯧꯔꯤꯔꯣ? ꯁꯛ ꯐꯖꯕꯤ, ꯅꯪꯒꯤꯗꯨꯕꯨ ꯅꯪ ꯉꯝꯃꯦꯅ ꯎꯠꯂꯤꯔꯣ? ꯍꯩ, ꯃꯤꯔꯦꯝꯖꯥ, ꯅꯣꯏ ꯁꯤꯗꯩꯁꯤꯗ ꯖꯨꯋꯥꯔ ꯁꯥꯟꯅꯗꯅ ꯂꯝꯕꯤꯗ ꯑꯆꯠ ꯑꯋꯣꯡ ꯃꯤ ꯄꯥꯅꯩꯗꯨꯕꯨ ꯃꯇꯝ ꯄꯥꯝꯃꯨꯗ꯭ꯔꯣ? ꯍꯣꯏ, ꯅꯪ ꯍꯧꯖꯤꯛ ꯍꯥꯏꯗꯨ ꯀꯔꯤꯕ? ꯅꯪ ꯍꯧꯖꯤꯛ ꯍꯥꯏꯕꯗꯨ ꯀꯔꯤꯕ? ꯃꯇꯝ ꯃꯥꯡꯍꯟꯒꯅꯨ, ꯄꯥꯝꯃꯨꯏ ꯍꯥꯏꯕꯅꯤꯗ꯫ ꯄꯥꯕꯨꯡ ꯀꯥꯏꯅ꯫ ꯑꯩꯕꯨ ꯀꯌꯥꯝ ꯌꯥꯝꯅ ꯑꯍꯜ ꯑꯣꯏꯔꯗꯅ꯫ ꯍꯧꯖꯤꯛꯀꯥꯟꯒꯤ ꯑꯉꯥꯡꯁꯤꯡꯁꯤꯅ ꯑꯃ ꯊꯦꯡꯅꯩ ꯄꯥꯕꯨꯡ, ꯑꯃ ꯊꯦꯡꯅꯩ ꯄꯥꯕꯨꯡ꯫ ꯅꯣꯏ ꯅꯃꯥꯗꯣ ꯑꯣꯏ ꯂꯧꯕ꯭ꯔꯣ? ꯈꯨꯃꯤꯠꯇꯨ ꯀꯥꯎꯔꯗꯤ ꯅꯃꯤꯠꯇꯨ ꯆꯣꯡꯊꯣꯛꯀꯅꯤ꯫